ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯀꯪꯂꯥ ꯄꯥꯎꯗꯒꯤ ꯂꯧꯈꯠꯆꯔꯒ, ꯀꯩꯕꯨꯜ ꯂꯝꯖꯥꯎ ꯅꯦꯁꯅꯦꯜ ꯄꯥꯔꯛꯇ ꯐꯣꯔꯦꯁꯠ ꯗꯤꯄꯥꯔꯠꯃꯦꯟꯠꯅ ꯗ꯭ꯔꯥꯏꯚ ꯆꯠꯊꯕꯗ ꯎꯆꯦꯛ ꯐꯥꯕꯗ ꯁꯤꯖꯤꯟꯅꯕ ꯂꯥꯡ ꯀꯌꯥ ꯃꯔꯨꯝ ꯐꯒꯠꯈ꯭ꯔꯦ꯫ ꯂꯩꯉꯥꯛꯅ ꯑꯀꯟꯕ ꯃꯑꯣꯡꯗ ꯂꯝꯂꯛꯀꯤ ꯁꯥ ꯎꯆꯦꯛ ꯀꯟꯁꯤ, ꯎ ꯋꯥ ꯌꯣꯛꯈꯠꯁꯤ ꯍꯥꯏꯕ ꯀꯦꯝꯄꯦꯟ ꯆꯠꯊꯁꯤ ꯍꯥꯏꯕꯗ ꯉꯁꯤ ꯀꯩꯕꯨꯜ ꯂꯝꯖꯥꯎ ꯅꯦꯁꯅꯦꯜ ꯄꯥꯔꯛꯇ ꯎꯆꯦꯛ ꯐꯥꯅꯕ ꯂꯥꯡ ꯊꯛꯂꯝꯕ ꯂꯨꯄꯥ ꯂꯥꯈ 1.5 ꯔꯣꯝꯒꯤ ꯑꯣꯏꯒꯗꯕ ꯎꯆꯦꯛ ꯂꯥꯡ ꯑꯃꯗꯤ ꯂꯥꯡꯗ ꯊꯨꯔꯝꯕ ꯎꯆꯦꯛ ꯃꯈꯜ ꯀꯌꯥ ꯀꯩꯕꯨꯜ ꯂꯝꯖꯥꯎ ꯐꯣꯔꯦꯁꯠ ꯁ꯭ꯇꯥꯐꯁꯤꯡꯅ ꯐꯒꯠꯈ꯭ꯔꯦ꯫ ꯎꯆꯦꯛ ꯑꯅꯤ ꯑꯃꯅ ꯀꯟꯗꯨꯅ ꯄꯥꯔꯛ ꯃꯅꯨꯡꯗ ꯊꯥꯗꯣꯛꯈ꯭ꯔꯦ꯫ ꯉꯁꯤ ꯄꯥꯎꯃꯤꯁꯤꯡꯒꯤ ꯃꯃꯥꯡꯗ ꯐꯣꯔꯦꯁꯠ ꯗꯤꯄꯥꯔꯠꯃꯦꯟꯠꯅ ꯐꯒꯠꯂꯛꯄ ꯂꯥꯡꯁꯤꯡ ꯄꯨꯊꯣꯛꯂꯗꯨꯅ ꯀꯩꯕꯨꯜ ꯂꯝꯖꯥꯎ ꯐꯣꯔꯦꯁꯠ ꯕꯤꯠ ꯑꯣꯐꯤꯁꯥꯔ ꯑꯦꯁ ꯁꯅꯥꯍꯟꯕꯅ ꯐꯣꯡꯗꯣꯔꯛꯈꯤꯕꯗ, ꯉꯁꯤ ꯑꯌꯨꯛ ꯑꯉꯟꯕꯗ ꯗꯤꯄꯨꯇꯤ ꯀꯟꯖꯥꯔꯚꯦꯇꯔꯁ ꯑꯣꯐ ꯐꯣꯔꯦꯁꯠ ꯄꯥꯔꯛ ꯑꯃꯗꯤ ꯁꯦꯟꯆꯨꯔꯤ ꯕꯤꯀ꯭ꯔꯝ ꯅꯥꯗꯦ ꯑꯃꯗꯤ ꯔꯦꯟꯖ ꯑꯣꯐꯤꯁꯥꯔ ꯗꯕ꯭ꯂꯤꯎ ꯈꯦꯜꯆꯟꯗ꯭ꯔꯒꯤ ꯃꯤꯠꯌꯦꯡ ꯃꯈꯥꯗ ꯃꯍꯥꯛ ꯃꯁꯥꯅ ꯂꯨꯆꯤꯡꯕ ꯐꯣꯔꯦꯁꯠꯀꯤ ꯁ꯭ꯇꯥꯐ 35ꯒꯤ ꯇꯤꯝ ꯑꯃꯅ ꯀꯩꯕꯨꯜ ꯂꯝꯖꯥꯎ ꯅꯦꯁꯅꯦꯜ ꯄꯥꯔꯛꯀꯤ ꯑꯄꯨꯟꯕꯗ ꯈꯨꯟꯗꯥꯔꯤꯕ ꯁꯤꯡꯃꯩ, ꯀꯩꯔꯦꯟ ꯐꯥꯕꯤ ꯑꯃꯗꯤ ꯊꯥꯡꯒꯜ ꯍꯋꯥꯏꯒꯤ ꯇꯣꯉꯥꯟ ꯇꯣꯉꯥꯟꯕ ꯃꯐꯝꯁꯤꯡꯗ ꯊꯤ ꯍꯨꯝꯕꯒꯤ ꯊꯕꯛ ꯆꯠꯊꯈꯤ꯫ ꯃꯗꯨꯗ ꯃꯄꯨꯡ ꯃꯔꯩ ꯐꯥꯔꯕ ꯎꯆꯦꯛ ꯀꯌꯥ ꯂꯥꯡꯗ ꯊꯨꯗꯨꯅ ꯂꯩꯔꯝꯕ ꯊꯦꯡꯅꯈꯤꯕꯅꯤ꯫ ꯎꯆꯦꯛ ꯂꯥꯡꯁꯤꯡ ꯑꯗꯨ ꯉꯥꯌꯣꯛ ꯐꯥꯝꯒꯤ ꯑꯀꯣꯏꯕꯗ ꯊꯥꯛꯇꯨꯅ ꯊꯝꯂꯝꯕꯅꯤ꯫ ꯃꯄꯨꯡ ꯃꯔꯩ ꯐꯥꯔꯕ ꯑꯍꯤꯡꯕ ꯎꯆꯦꯛ ꯑꯅꯤ ꯂꯥꯡꯗꯅ ꯊꯨꯔꯒ ꯂꯩꯔꯝꯕꯗꯒꯤ ꯁ꯭ꯇꯥꯐꯁꯤꯡꯅ ꯀꯟꯗꯨꯅ ꯄꯨꯔꯛꯈꯤ ꯍꯥꯏꯔꯤ꯫ ꯃꯍꯥꯛꯅ ꯃꯈꯥ ꯇꯥꯅ ꯍꯥꯏꯈꯤꯕꯗ, ꯃꯃꯥꯡꯗꯁꯨ ꯗ꯭ꯔꯥꯏꯚ ꯀꯌꯥ ꯆꯠꯊꯗꯨꯅ ꯄꯣꯠꯂꯝ ꯀꯌꯥ ꯐꯒꯠꯈꯤꯕꯁꯨ ꯂꯩꯈ꯭ꯔꯦ꯫ ꯑꯗꯨꯕꯨ ꯉꯁꯤ ꯆꯠꯊꯔꯤꯕ ꯗ꯭ꯔꯥꯏꯚ ꯑꯁꯤꯗꯗꯤ ꯂꯥꯡ ꯃꯈꯜ ꯀꯌꯥ ꯌꯥꯎꯕ ꯑꯁꯤꯅ ꯎꯆꯦꯛ ꯀꯌꯥ ꯑꯃꯗꯤ ꯑꯍꯤꯡꯕ ꯎꯆꯦꯛ ꯂꯥꯡꯗ ꯊꯨꯔꯝꯕꯗꯒꯤ ꯀꯟꯕ ꯉꯝꯈꯤꯕꯅꯤ꯫ ꯑꯁꯤꯒꯨꯝꯕ ꯑꯇꯥꯡꯕ ꯃꯈꯜꯒꯤ ꯎꯆꯦꯛꯁꯤꯡ ꯐꯥꯕꯁꯤ ꯇꯧꯕꯤꯒꯅꯨ꯫ ꯃꯇꯨꯡꯗ ꯗ꯭ꯔꯥꯏꯚ ꯆꯠꯊꯕꯗ ꯂꯥꯡ ꯊꯛꯂꯝꯕ ꯃꯤꯑꯣꯏ ꯐꯒꯠꯂꯕꯗꯤ ꯂꯣꯒꯤ ꯑꯣꯏꯕ ꯆꯩꯔꯥꯛ ꯄꯤꯒꯅꯤ ꯍꯥꯏꯈꯤ꯫ ꯑꯇꯣꯞꯄ ꯑꯇꯦꯟꯕ ꯄꯥꯎ ꯑꯃꯅ ꯍꯨꯔꯥꯟꯕ ꯑꯅꯤ ꯐꯥꯔꯦ꯫ ꯄꯣꯠꯆꯩ ꯀꯌꯥ ꯍꯨꯔꯥꯟꯗꯨꯅ ꯌꯣꯟꯕꯒꯤ ꯑꯆꯧꯕ ꯔꯦꯀꯦꯠ ꯑꯃꯗ ꯆꯦꯟꯅꯕ ꯃꯔꯨ ꯑꯣꯏꯅ ꯃꯤꯑꯣꯏ ꯑꯅꯤ, ꯃꯈꯣꯏꯅ ꯍꯨꯔꯥꯜꯂꯛꯄ ꯄꯣꯠꯂꯝ ꯀꯌꯥꯒ ꯂꯣꯏꯅꯅ ꯑꯔꯥꯝꯕꯥꯏ ꯇꯦꯡꯒꯣꯜ ꯌꯨꯅꯤꯠ 18ꯅ ꯐꯥꯔꯦ ꯍꯥꯏꯔꯤ꯫ ꯐꯥꯔꯕ ꯃꯤꯑꯣꯏ ꯑꯅꯤ ꯑꯗꯨꯗꯤ ꯇꯦꯔꯥ ꯂꯨꯈ꯭ꯔꯝ ꯂꯩꯔꯛꯇꯒꯤ ꯂꯥꯏꯁ꯭ꯔꯝ ꯑꯦꯂꯦꯛꯁ, ꯆꯍꯤ 31, ꯑꯃꯁꯨꯡ ꯂꯐꯨꯄꯥꯠ ꯇꯦꯔꯥ ꯃꯌꯥꯏ ꯂꯩꯀꯥꯏꯗꯒꯤ ꯍꯧꯖꯤꯛꯅ ꯅꯥꯒꯥꯃꯄꯥꯜ ꯁꯨꯂꯥꯞꯇ ꯂꯩꯕ ꯅꯤꯡꯊꯧꯖꯝ ꯃꯥꯂꯦꯝꯉꯥꯟꯕ ꯃꯩꯇꯩ, ꯆꯍꯤ 32 ꯀꯧꯏ ꯍꯥꯏꯔꯤ꯫ ꯃꯈꯣꯏ ꯑꯅꯤꯅ ꯎꯔꯤꯄꯣꯛ ꯄꯔꯤꯡ ꯑꯃꯁꯨꯡ ꯕꯖꯥꯔ ꯑꯦꯔꯤꯌꯥꯗ ꯐꯝꯕ ꯗꯨꯀꯥꯟꯁꯤꯡ ꯑꯃꯗꯤ ꯅꯥꯒꯦꯠꯇ ꯂꯩꯕ ꯐꯨꯝꯁꯤꯡꯗꯒꯤ ꯃꯄꯨ ꯂꯩꯇꯕꯒꯤ ꯈꯨꯗꯣꯡꯆꯥꯕ ꯂꯧꯗꯨꯅ ꯄꯣꯠꯆꯩ ꯍꯨꯔꯥꯜꯂꯒ ꯌꯣꯟꯗꯨꯅ ꯃꯌꯥꯏ ꯀꯥꯕ ꯆꯤꯟꯖꯥꯛ ꯁꯤꯖꯤꯟꯅꯕꯅꯤ ꯍꯥꯏꯕ ATU unit 18 ꯎꯔꯤꯄꯣꯛ ꯍꯦꯗꯀ꯭ꯋꯥꯔꯇꯔꯗ ꯄꯥꯡꯊꯣꯛꯄ ꯄꯥꯎꯒꯤ ꯃꯤꯐꯝ ꯑꯃꯗ ꯌꯨꯅꯤꯠ ꯏꯟꯆꯥꯔꯖ ꯅꯅꯥꯎ ꯃꯉꯥꯡꯅ ꯐꯣꯡꯗꯣꯛꯈꯤꯕꯅꯤ꯫ ꯃꯈꯥ ꯆꯠꯊꯔꯛꯄ ꯑꯣꯏꯅ ꯄꯅꯝ ꯄꯥꯎꯆꯦꯗꯒꯤ ꯃꯔꯨꯑꯣꯏꯕ ꯄꯥꯎ ꯈꯔꯅ, ꯅꯦꯁꯅꯦꯜ ꯍꯥꯏꯋꯦꯗ ꯇ꯭ꯔꯥꯟꯁꯄꯣꯔꯠ ꯗꯤꯄꯥꯔꯠꯃꯦꯟꯠꯀꯤ ꯆꯦꯛ ꯄꯣꯏꯟꯠ ꯑꯃꯗꯒꯤ ꯍꯦꯟꯅ ꯊꯝꯂꯔꯣꯏ, ꯗꯥꯏꯔꯦꯛꯇꯔ꯫ ꯃꯅꯤꯄꯨꯔ ꯐꯥꯎꯗꯨꯅ ꯆꯠꯂꯤꯕ ꯅꯦꯁꯅꯦꯜ ꯍꯥꯏꯋꯦꯁꯤꯡ ꯏꯝꯐꯥꯜ ꯖꯤꯔꯤꯕꯥꯝ ꯂꯝꯕꯤ ꯑꯃꯁꯨꯡ ꯏꯝꯐꯥꯜ ꯗꯤꯃꯥꯄꯨꯔꯗ ꯂꯝꯕꯤ ꯄꯔꯤꯡꯗ ꯇ꯭ꯔꯥꯟꯁꯄꯣꯔꯠ ꯗꯤꯄꯥꯔꯠꯃꯦꯟꯠ ꯑꯃꯗꯤ ꯂꯩꯉꯥꯛꯀꯤ ꯃꯔꯤ ꯂꯩꯅꯕ ꯆꯦꯛ ꯄꯣꯏꯟꯠ ꯃꯌꯥꯝ ꯑꯃ ꯂꯩꯔꯝꯕ ꯑꯗꯨ ꯗ꯭ꯔꯥꯏꯚꯔꯁꯤꯡꯗ ꯈꯨꯗꯣꯡꯆꯥꯅꯕꯒꯤꯗꯃꯛ ꯅꯦꯁꯅꯦꯜ ꯍꯥꯏꯋꯦ ꯑꯁꯤꯗ ꯗꯤꯄꯥꯔꯠꯃꯦꯟꯠꯀꯤ ꯑꯣꯏꯅ ꯆꯦꯛ ꯄꯣꯏꯟꯠ ꯑꯃꯃꯝꯗꯒꯤ ꯍꯦꯟꯅ ꯊꯝꯂꯔꯣꯏ ꯍꯥꯏꯅ ꯇ꯭ꯔꯥꯟꯁꯄꯣꯔꯠ ꯗꯥꯏꯔꯦꯛꯇꯔꯅ ꯗ꯭ꯔꯥꯏꯚꯔ ꯌꯨꯅꯤꯌꯟꯁꯤꯡꯗ ꯊꯥꯖꯕ ꯄꯤꯈ꯭ꯔꯦ꯫ All Manipur Road Transport Drivers and Motor Workers Unionꯒꯤ MG ꯑꯦꯚꯦꯅ꯭ꯌꯨꯗ ꯂꯩꯕ ꯑꯣꯐꯤꯁꯇ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯌꯨꯅꯤꯌꯟ ꯑꯁꯤꯒꯤ ꯖꯦꯅꯔꯦꯜ ꯁꯦꯀ꯭ꯔꯦꯇꯔꯤ ꯃꯥꯏꯃꯣꯝ ꯑꯅꯤꯜꯅ ꯐꯣꯡꯗꯣꯛꯈꯤꯕꯗ, ꯏꯝꯐꯥꯜ ꯖꯤꯔꯤꯕꯥꯝ ꯂꯝꯕꯤ ꯑꯃꯁꯨꯡ ꯏꯝꯐꯥꯜ ꯗꯤꯃꯥꯄꯨꯔ ꯂꯝꯕꯤꯗ ꯁꯔꯚꯤꯁ ꯇꯧꯔꯤꯕ ꯇ꯭ꯔꯛ ꯗ꯭ꯔꯥꯏꯚꯔꯁꯤꯡꯅ ꯃꯈꯜ ꯀꯌꯥꯗ ꯊꯦꯡꯅꯔꯤꯕ ꯈꯨꯗꯣꯡꯆꯥꯗꯕꯁꯤꯡꯒꯤ ꯃꯇꯥꯡꯗ ꯃꯅꯤꯄꯨꯔ ꯒꯣꯚꯔꯟꯃꯦꯟꯠꯀꯤ ꯇ꯭ꯔꯥꯟꯁꯄꯣꯔꯠ ꯗꯤꯄꯥꯔꯠꯃꯦꯟꯠꯀꯤ ꯗꯥꯏꯔꯦꯛꯇꯔꯒ ꯎꯅꯗꯨꯅ ꯋꯥꯔꯤ ꯁꯥꯟꯅꯕꯗ ꯂꯝꯕꯤ ꯑꯅꯤ ꯑꯁꯤꯗ ꯗꯤꯄꯥꯔꯠꯃꯦꯟꯠꯀꯤ ꯆꯦꯛ ꯄꯣꯁꯠ ꯑꯃꯃꯝꯗꯒꯤ ꯍꯦꯟꯅ ꯊꯝꯂꯔꯣꯏ ꯍꯥꯏꯕꯒꯤ ꯊꯥꯖꯕ ꯄꯤꯔꯛꯈꯤꯕꯅꯤ ꯍꯥꯏꯔꯤ꯫ ꯗꯥꯏꯔꯦꯛꯇꯔꯒ ꯎꯅꯕꯗꯨꯗ ꯃꯅꯤꯄꯨꯔ ꯒꯣꯔꯈꯥ ꯃꯣꯇꯣꯔ ꯋꯥꯔꯀꯔꯁ ꯋꯦꯜꯐꯤꯌꯔ ꯌꯨꯅꯤꯌꯟꯒꯤ ꯃꯤꯍꯨꯠꯁꯤꯡꯁꯨ ꯁꯔꯨꯛ ꯌꯥꯈꯤ꯫ ꯃꯥꯏꯃꯣꯝ ꯑꯅꯤꯜꯅ ꯃꯈꯥ ꯇꯥꯔꯗꯨꯅ ꯁ꯭ꯇꯦꯠ ꯑꯁꯤꯒꯤ ꯍꯧꯖꯤꯛ ꯑꯣꯏꯔꯤꯕ ꯐꯤꯕꯝ, ꯂꯝꯕꯤ ꯐꯠꯇꯕ ꯑꯃꯗꯤ ꯅꯣꯡ ꯆꯤꯡꯒꯤ ꯐꯤꯕꯝꯅ ꯃꯔꯝ ꯑꯣꯏꯔꯒ ꯍꯥꯏꯋꯦ ꯑꯁꯤꯗ ꯃꯤꯌꯥꯝꯒꯤ ꯅꯣꯡꯃꯗ ꯆꯪꯗꯕ ꯌꯥꯗ꯭ꯔꯕ ꯄꯣꯠꯂꯝꯁꯤꯡ ꯄꯨꯁꯤꯟꯅꯅꯕ ꯍꯣꯠꯅꯕꯗ ꯌꯥꯝꯅ ꯈꯨꯗꯣꯡꯆꯥꯗꯕ ꯐꯤꯕꯝ ꯃꯥꯌꯣꯛꯅꯔꯤ꯫ ꯃꯁꯤꯒꯤ ꯃꯊꯛꯇ ꯍꯥꯏꯋꯦ ꯑꯁꯤꯗ ꯗꯤꯄꯥꯔꯠꯃꯦꯟꯠ ꯑꯃꯗꯤ ꯂꯩꯉꯥꯛꯀꯤ ꯃꯔꯤ ꯂꯩꯅꯕ ꯗꯤꯄꯥꯔꯠꯃꯦꯟꯠꯁꯤꯡꯒꯤ ꯆꯦꯛ ꯄꯣꯁꯠ ꯀꯌꯥ ꯑꯃ ꯃꯐꯝ ꯀꯌꯥꯗ ꯊꯝꯗꯨꯅ ꯂꯝꯕꯤꯗ ꯋꯥꯅ ꯂꯥꯛꯂꯤꯕ ꯗ꯭ꯔꯥꯏꯚꯔꯁꯤꯡꯗ ꯇꯠꯇꯅ ꯒꯥꯔꯤꯒꯤ ꯆꯦ ꯆꯥꯡ ꯆꯦꯛ ꯇꯧꯕꯅ ꯍꯦꯟꯅ ꯅꯨꯡꯉꯥꯏꯇꯕ ꯑꯃ ꯑꯣꯏꯗꯨꯅ ꯂꯥꯛꯂꯤ꯫ ꯋꯥꯐꯝ ꯑꯁꯤꯒꯤ ꯃꯇꯥꯡꯗ ꯉꯁꯤ ꯌꯨꯅꯤꯌꯟ ꯑꯅꯤ ꯑꯁꯤꯒꯤ ꯃꯤꯍꯨꯠꯁꯤꯡꯅ ꯇ꯭ꯔꯥꯟꯁꯄꯣꯔꯠ ꯗꯥꯏꯔꯦꯛꯇꯔꯒ ꯎꯅꯗꯨꯅ ꯗ꯭ꯔꯥꯏꯚꯔꯒꯤ ꯈꯨꯗꯣꯡꯆꯥꯗꯕꯁꯤꯡ ꯈꯪꯍꯜꯂꯕ ꯃꯇꯨꯡ, ꯅꯦꯁꯅꯦꯜ ꯍꯥꯏꯋꯦ ꯑꯅꯤ ꯑꯁꯤꯗ ꯗꯤꯄꯥꯔꯠꯃꯦꯟꯠꯀꯤ ꯑꯣꯏꯅ ꯆꯦꯛ ꯄꯣꯁꯠ ꯑꯃꯃꯝꯗꯒꯤ ꯍꯦꯟꯅ ꯊꯝꯂꯔꯣꯏ ꯍꯥꯏꯕꯒꯤ ꯊꯥꯖꯕ ꯄꯤꯔꯛꯈꯤꯕꯅꯤ꯫ ꯈꯣꯡꯊꯥꯡ ꯑꯁꯤꯅ ꯍꯥꯏꯋꯦ ꯑꯅꯤ ꯑꯁꯤꯗ ꯁꯔꯚꯤꯁ ꯇꯧꯔꯤꯕ ꯗ꯭ꯔꯥꯏꯚꯔꯁꯤꯡꯒꯤ ꯑꯋꯥꯕ ꯈꯔ ꯃꯈꯩ ꯀꯣꯛꯍꯟꯕ ꯉꯝꯂꯒꯅꯤ ꯍꯥꯏꯅꯁꯨ ꯃꯍꯥꯛꯅ ꯐꯣꯡꯗꯣꯛꯈꯤ꯫ ꯄꯥꯎꯒꯤ ꯃꯤꯐꯝ ꯑꯗꯨꯗ ꯁꯔꯨꯛ ꯌꯥꯈꯤꯕ ꯃꯅꯤꯄꯨꯔ ꯒꯣꯔꯈꯥ ꯃꯣꯇꯣꯔ ꯋꯥꯔꯀꯔꯁ ꯋꯦꯜꯐꯤꯌꯔ ꯌꯨꯅꯤꯌꯟꯒꯤ ꯄ꯭ꯔꯁꯤꯗꯦꯟꯠ ꯑꯅꯤꯜ, ꯈꯋꯥꯁꯅꯥ ꯇ꯭ꯔꯥꯟꯁꯄꯣꯔꯠ ꯗꯤꯄꯥꯔꯠꯃꯦꯟꯠꯀꯤ ꯗꯥꯏꯔꯦꯛꯇꯔꯅ ꯗ꯭ꯔꯥꯏꯚꯔꯁꯤꯡꯒꯤ ꯑꯋꯥꯕ ꯈꯪꯅ ꯆꯦꯛ ꯄꯣꯁꯠ ꯃꯁꯤꯡ ꯍꯟꯊꯔꯒꯅꯤ ꯍꯥꯏꯕꯒꯤ ꯊꯥꯖꯕ ꯄꯤꯔꯛꯂꯤꯕꯁꯤ ꯇ꯭ꯔꯥꯟꯁꯄꯣꯔꯠ ꯗꯤꯄꯥꯔꯠꯃꯦꯟꯠ ꯑꯃꯗꯤ ꯃꯔꯤ ꯂꯩꯅꯕ ꯑꯣꯊꯣꯔꯤꯇꯤꯅꯁꯨ ꯗ꯭ꯔꯥꯏꯚꯔꯁꯤꯡꯗ ꯆꯞ ꯆꯥꯅ ꯀꯣꯑꯣꯄꯔꯦꯁꯟ ꯄꯤꯕꯤꯌꯨ ꯍꯥꯏꯈꯤ ꯍꯥꯏꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ, ꯆꯍꯤ 30ꯒꯤ ꯃꯇꯨꯡꯗ ꯑꯥꯏꯖꯣꯜꯗꯒꯤ ꯑꯁꯥꯝ ꯔꯥꯏꯐꯜꯁ ꯂꯧꯊꯣꯛꯈ꯭ꯔꯦ꯫ ꯃꯤꯖꯣꯔꯥꯝꯒꯤ ꯀꯣꯅꯨꯡꯗ ꯍꯧꯈꯤꯕ ꯆꯍꯤ 30 ꯑꯁꯤ ꯑꯁꯥꯝ ꯔꯥꯏꯐꯜꯁ ꯍꯦꯗꯀ꯭ꯋꯥꯔꯇꯔ ꯑꯣꯏꯗꯨꯅ ꯂꯥꯛꯈꯤꯕꯗꯨ ꯂꯧꯊꯣꯛꯈ꯭ꯔꯦ꯫ ꯃꯁꯤꯒꯤ ꯃꯇꯥꯡꯗ ꯃꯤꯖꯣꯔꯥꯝ ꯒꯣꯚꯔꯟꯃꯦꯟꯠ ꯑꯃꯁꯨꯡ ꯑꯁꯥꯝ ꯔꯥꯏꯐꯜꯁ ꯑꯅꯤꯒꯤ ꯃꯔꯛꯇ ꯃꯦꯃꯣꯔꯦꯟꯗꯝ ꯑꯣꯐ ꯑꯦꯒ꯭ꯔꯤꯃꯦꯟꯠ ꯑꯃ ꯁꯥꯏꯟ ꯇꯧꯅꯈꯤꯕꯒ ꯂꯣꯏꯅꯅ ꯑꯥꯏꯖꯣꯜꯗ ꯑꯁꯥꯝ ꯔꯥꯏꯐꯜꯁ ꯕꯥꯇꯥꯂꯤꯌꯟ ꯍꯦꯗꯀ꯭ꯋꯥꯔꯇꯔ ꯂꯧꯊꯣꯛꯂꯒ ꯑꯥꯏꯖꯣꯜꯗꯒꯤ ꯀꯤꯂꯣꯃꯤꯇꯔ 15 ꯊꯥꯞꯅ ꯂꯩꯕ ꯖꯣꯈꯣꯁꯪꯗ ARꯒꯤ ꯍꯦꯗꯀ꯭ꯋꯥꯔꯇꯔ ꯂꯩꯔꯒꯅꯤ꯫ ꯑꯦꯖꯦꯟꯁꯤꯒꯤ ꯄꯥꯎꯅ ꯍꯥꯏ, ꯆꯍꯤ 30ꯒꯤ ꯃꯇꯨꯡꯗ ꯑꯥꯏꯖꯣꯜꯗ ꯂꯩꯔꯤꯕ ꯑꯁꯥꯝ ꯔꯥꯏꯐꯜꯁ ꯍꯦꯗꯀ꯭ꯋꯥꯔꯇꯔ ꯑꯁꯤ ꯍꯣꯡꯗꯣꯛꯅꯕ ꯃꯤꯖꯣꯔꯥꯝ ꯒꯣꯚꯔꯟꯃꯦꯟꯠ ꯑꯃꯁꯨꯡ ꯑꯁꯥꯝ ꯔꯥꯏꯐꯜꯁ ꯑꯅꯤꯒꯤ ꯃꯔꯛꯇ ꯊꯥ ꯑꯁꯤꯒꯤ 23ꯗ ꯃꯦꯃꯣꯔꯦꯟꯗꯝ ꯑꯣꯐ ꯑꯦꯒ꯭ꯔꯤꯃꯦꯟꯠ ꯁꯥꯏꯟ ꯇꯧꯅꯈꯤꯕꯅꯤ꯫ ꯑꯥꯏꯖꯣꯜꯗ ꯂꯩꯔꯤꯕ ꯑꯁꯥꯝ ꯔꯥꯏꯐꯜꯁ ꯍꯦꯗꯀ꯭ꯋꯥꯔꯇꯔ ꯑꯁꯤ ꯍꯣꯡꯗꯣꯛꯈꯤꯅꯕ ꯋꯥꯐꯝ ꯀꯨꯝꯖꯥ ꯏꯪ 1988ꯗ ꯆꯤꯐ ꯃꯤꯅꯤꯁꯇꯔ ꯂꯥꯜꯗꯤꯡꯒꯥꯅ ꯂꯨꯆꯤꯡꯕ NPF ꯂꯩꯉꯥꯛ ꯃꯇꯝꯗꯒꯤ ꯗꯤꯃꯥꯟ ꯇꯧꯗꯨꯅ ꯂꯥꯛꯈꯤꯕꯅꯤ꯫ ꯃꯇꯝ ꯑꯗꯨꯗ ꯑꯁꯥꯝ ꯔꯥꯏꯐꯜꯁꯅ ꯃꯤꯆꯝ 11 ꯍꯥꯠꯈꯤꯕ ꯊꯧꯗꯣꯛ ꯑꯃꯗꯒꯤ ꯑꯁꯥꯝ ꯔꯥꯏꯐꯜꯁ ꯍꯦꯗꯀ꯭ꯋꯥꯔꯇꯔ ꯍꯣꯡꯗꯣꯛꯅꯕ ꯗꯤꯃꯥꯟ ꯇꯧꯔꯛꯈꯤꯕꯅꯤ꯫ ꯃꯤꯖꯣꯔꯥꯝ ꯒꯣꯚꯔꯟꯃꯦꯟꯠꯀꯤ ꯃꯥꯏꯀꯩꯗꯒꯤ ꯑꯥꯏꯖꯣꯜꯗ ꯂꯩꯔꯤꯕ ꯑꯁꯥꯝ ꯔꯥꯏꯐꯜꯁ ꯍꯦꯗꯀ꯭ꯋꯥꯔꯇꯔ ꯕꯥꯇꯥꯂꯤꯌꯟ ꯑꯁꯤ ꯖꯣꯈꯣꯁꯥꯡꯗ ꯑꯣꯏꯅ ꯍꯣꯡꯗꯣꯛꯈꯤꯅꯕ ꯀꯨꯝꯖꯥ ꯏꯪ 2019ꯒꯤ ꯐꯦꯕ꯭ꯔꯨꯋꯥꯔꯤꯗ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯇꯛꯁꯤꯟꯈ꯭ꯔꯕ ꯃꯇꯨꯡ, ꯆꯍꯤ ꯑꯁꯤꯒꯤ ꯃꯦ 31ꯗ ꯑꯁꯥꯝ ꯔꯥꯏꯐꯜꯁ ꯑꯥꯏꯖꯣꯜꯗꯒꯤ ꯍꯣꯡꯗꯣꯛꯈꯤꯅꯕ ꯍꯣꯝ ꯃꯤꯅꯤꯁꯇꯔꯅ ꯄꯥꯎꯇꯥꯛ ꯄꯤꯔꯛꯈꯤꯕꯅꯤ꯫ ꯑꯗꯨꯃꯛꯄꯨ, ꯖꯣꯈꯣꯁꯪꯒꯤ ꯍꯦꯗꯀ꯭ꯋꯥꯔꯇꯔ ꯕꯥꯇꯥꯂꯤꯌꯟ ꯑꯁꯤꯒꯤ ꯏꯟꯐ꯭ꯔꯥꯁ꯭ꯇ꯭ꯔꯛꯆꯔꯁꯤꯡ ꯁꯦꯝꯒꯠꯄꯒꯤ ꯊꯕꯛ ꯍꯧꯖꯤꯛ ꯐꯥꯎꯕ ꯂꯣꯏꯁꯤꯟꯗꯕꯅ ꯃꯄꯨꯡ ꯐꯥꯅ ꯍꯣꯡꯗꯣꯛꯄꯗ ꯃꯇꯝ ꯈꯔ ꯆꯪꯈꯤꯒꯅꯤ ꯍꯥꯏꯔꯤ꯫ ꯖꯣꯈꯣꯁꯪꯒꯤ AR complex ꯑꯗꯨ ꯃꯃꯥꯡ ꯆꯍꯤꯒꯤ ꯑꯦꯄ꯭ꯔꯤꯜꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯁꯪꯒꯥꯈꯤꯕꯅꯤ꯫ ꯃꯈꯥ ꯆꯠꯊꯔꯛꯄ ꯑꯣꯏꯅ ꯀꯪꯂꯥ ꯄꯥꯎꯒꯤ ꯏꯗꯤꯇꯣꯔꯤꯌꯦꯜ ꯃꯌꯥꯝꯗ ꯊꯝꯖꯒꯦ꯫ ꯂꯦꯝꯅ ꯊꯥꯔꯣꯏ ꯑꯃꯗꯤ ꯑꯀꯟꯕ ꯈꯣꯡꯖꯪ ꯆꯪꯁꯤꯜꯂꯒꯅꯤ ꯍꯥꯏꯕ꯫ ꯃꯅꯤꯄꯨꯔꯒꯤ ꯃꯤꯌꯥꯝ ꯃꯔꯛꯇꯒꯤ ꯂꯩꯉꯥꯛꯇ ꯃꯇꯝ ꯃꯇꯝꯒꯤ ꯑꯣꯏꯕ ꯏꯁꯨꯁꯤꯡꯒ ꯃꯔꯤ ꯂꯩꯅꯕ JAC ꯁꯦꯝꯗꯨꯅ ꯗꯤꯃꯥꯟ ꯇꯧꯕ ꯑꯃꯗꯤ ꯈꯨꯜ ꯂꯩꯀꯥꯏꯒꯤ ꯑꯣꯏꯕ ꯂꯝꯕꯤꯅꯆꯤꯡꯕ ꯁꯦꯝꯖꯤꯟꯕꯤꯗ꯭ꯔꯦ ꯅꯠꯇ꯭ꯔꯒꯅ ꯆꯤꯡꯅꯅꯤꯡꯉꯥꯏ ꯑꯣꯏꯕ ꯃꯑꯣꯡꯒꯤ ꯃꯤꯁꯤꯅꯆꯤꯡꯕꯒꯤ ꯃꯇꯥꯡꯗ ꯃꯔꯤ ꯂꯩꯅꯅ ꯑꯄꯤꯕ ꯃꯇꯝꯒꯤ ꯃꯅꯨꯡꯗ ꯂꯩꯉꯥꯛꯅ ꯂꯝꯕꯤ ꯁꯦꯝꯃꯨ ꯅꯠꯇ꯭ꯔꯒꯅ ꯃꯤꯁꯤ ꯑꯗꯨꯗ ꯆꯦꯟꯅꯕ ꯃꯤꯑꯣꯏꯁꯤꯡ ꯐꯒꯠꯇꯕ ꯇꯥꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯕꯒꯤ ꯆꯠꯅꯕꯤ ꯑꯃ ꯂꯩꯔꯛꯂꯤ꯫ ꯃꯤꯌꯥꯝꯒꯤ ꯅꯠꯇ꯭ꯔꯒꯅ ꯀꯅꯥꯒꯨꯝꯕ ꯃꯤꯑꯣꯏ ꯈꯔꯅ ꯗꯤꯃꯥꯟ ꯇꯧꯕꯗ ꯂꯩꯉꯥꯛꯀꯤ ꯃꯔꯤ ꯂꯩꯅꯕꯁꯤꯡꯒ ꯍꯥꯟꯅ ꯄꯨꯟꯅ ꯐꯝꯃꯤꯟꯅꯔꯒ ꯃꯔꯝ ꯆꯥꯕ ꯑꯄꯥꯝꯕꯁꯤꯡ ꯑꯗꯨ ꯊꯕꯛꯇ ꯑꯣꯟꯊꯣꯛꯅꯕ ꯇꯛꯁꯤꯟꯕꯒꯤ ꯃꯍꯨꯠ ꯂꯩꯉꯥꯛꯇ ꯍꯦꯛꯇ ꯋꯥꯔꯅꯤꯡ ꯇꯧꯗꯨꯅ ꯑꯀꯟꯕ ꯈꯣꯡꯖꯪ ꯆꯪꯁꯤꯜꯂꯒꯅꯤ ꯂꯥꯎꯊꯣꯛꯄ ꯑꯃꯗꯤ ꯈꯣꯡꯖꯪ ꯆꯪꯁꯤꯟꯕ ꯑꯁꯤꯅ ꯃꯤꯌꯥꯝꯒꯤ ꯃꯍꯧꯁꯥꯒꯤ ꯄꯨꯟꯁꯤꯗ ꯑꯀꯥꯏꯕ ꯄꯤꯔꯤꯕꯁꯤ ꯑꯆꯨꯝꯕ ꯈꯣꯡꯊꯥꯡꯅꯤ ꯂꯧꯕ ꯆꯨꯝꯗꯦ꯫ ꯃꯤꯌꯥꯝꯒꯤꯕꯨ ꯑꯣꯏꯔꯣ, ꯃꯤꯑꯣꯏ ꯀꯥꯡꯂꯨꯞ ꯑꯃꯒꯤꯕꯨ ꯑꯣꯏꯔꯣ, ꯅꯠꯇ꯭ꯔꯒꯅ ꯂꯅꯥꯏ ꯃꯤꯑꯣꯏ ꯈꯔꯒꯤ ꯑꯣꯏꯔꯣ, ꯑꯣꯏꯕ ꯏꯟꯇꯔꯦꯁꯇ ꯂꯩꯉꯥꯛꯇ ꯗꯤꯃꯥꯟ ꯇꯧꯕꯗ ꯕꯟ ꯕ꯭ꯂꯣꯀꯦꯠ, ꯃꯥꯏꯀꯩꯒꯤ ꯑꯣꯏꯕ ꯅꯠꯇ꯭ꯔꯒꯅ ꯂꯩꯔꯛ ꯁꯝꯕꯜ ꯈꯥꯖꯤꯟꯗꯨꯅ ꯂꯝꯕꯤꯅꯆꯤꯡꯕ ꯊꯤꯡꯕꯒꯤ ꯈꯣꯡꯖꯪ ꯆꯪꯁꯤꯟꯗ꯭ꯔꯤꯉꯩꯗ ꯂꯩꯉꯥꯛꯀꯤ ꯃꯔꯤ ꯂꯩꯅꯕ ꯃꯤꯅꯤꯁꯇꯔ, ꯕ꯭ꯌꯨꯔꯣꯀ꯭ꯔꯦꯠ, ꯑꯣꯐꯤꯁꯥꯔ ꯑꯃꯗꯤ ꯃꯥꯒꯤ ꯃꯥꯒꯤ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLAꯁꯤꯡꯒ ꯎꯅꯗꯨꯅ ꯇꯧꯍꯟꯅꯤꯡꯂꯤꯕ ꯑꯃꯗꯤ ꯑꯄꯥꯝꯕꯁꯤꯡ ꯑꯗꯨ ꯊꯕꯛꯇ ꯑꯣꯟꯊꯣꯛꯅꯕ ꯍꯥꯏꯕ ꯆꯨꯝꯃꯤ꯫ ꯃꯤꯌꯥꯝꯒꯤ ꯋꯥꯀꯠ ꯑꯃꯗꯤ ꯑꯄꯥꯝꯕꯁꯤꯡ ꯑꯗꯨ ꯃꯔꯝ ꯆꯥꯕ ꯗꯤꯃꯥꯟ ꯑꯣꯏꯔꯕꯗꯤ ꯂꯩꯉꯥꯛꯀꯤ ꯃꯥꯏꯀꯩꯗꯒꯤ ꯊꯕꯛꯇ ꯑꯣꯟꯊꯣꯛꯄ ꯍꯥꯏꯕꯁꯤ ꯃꯈꯣꯏꯒꯤ ꯇꯧꯐꯝ ꯊꯣꯛꯄ ꯃꯊꯧꯗꯥꯡꯅꯤ꯫ ꯂꯣꯏꯅꯅ ꯃꯤꯌꯥꯝꯒꯤ ꯃꯥꯏꯀꯩꯗꯒꯤ ꯑꯄꯥꯝꯕ ꯑꯗꯨ ꯊꯕꯛꯇ ꯑꯣꯟꯊꯣꯔꯛꯇ꯭ꯔꯕꯗꯤ ꯂꯩꯉꯥꯛꯀꯤ ꯃꯥꯏꯀꯩꯗꯒꯤ ꯑꯄꯥꯝꯕ ꯃꯇꯝ ꯄꯤꯍꯟꯒꯗꯕꯅꯤ꯫ ꯂꯩꯉꯥꯛꯀꯤ ꯃꯥꯏꯀꯩꯗꯒꯤ ꯊꯕꯛꯇ ꯑꯣꯟꯊꯣꯛꯅꯕ ꯄꯤꯔꯛꯄ ꯊꯥꯖꯕ ꯑꯗꯨ ꯑꯄꯤꯕ ꯃꯇꯝꯒꯤ ꯃꯅꯨꯡꯗ ꯑꯣꯟꯊꯣꯛꯄ ꯉꯝꯗꯕ ꯇꯥꯔꯕꯗꯤ ꯃꯈꯥ ꯇꯥꯕ ꯑꯣꯏꯅ ꯆꯤꯐ ꯃꯤꯅꯤꯁꯇꯔꯒ ꯑꯃꯨꯛ ꯎꯅꯗꯨꯅ ꯊꯕꯛꯇ ꯑꯣꯟꯊꯣꯛꯄ ꯉꯝꯗꯕꯒꯤ ꯃꯔꯝ ꯑꯃꯗꯤ ꯀꯔꯝꯕ ꯃꯇꯝꯒꯤ ꯃꯅꯨꯡꯗ ꯊꯕꯛꯇ ꯑꯣꯟꯊꯣꯛꯀꯗꯒꯦ ꯍꯥꯏꯕꯗꯨ ꯈꯪꯅꯕ ꯍꯣꯠꯅꯕ ꯃꯊꯧ ꯇꯥꯏ꯫ ꯀꯔꯤꯒꯨꯝꯕ ꯆꯤꯐ ꯃꯤꯅꯤꯁꯇꯔꯅ ꯄꯤꯔꯛꯄ ꯃꯇꯝ ꯑꯗꯨ ꯐꯥꯎꯕ ꯊꯕꯛꯇ ꯑꯣꯟꯊꯣꯔꯛꯇꯕ ꯇꯥꯔꯕꯗꯤ ꯃꯤꯌꯥꯝꯒꯤ ꯃꯥꯏꯀꯩꯗꯒꯤ ꯗꯦꯃꯣꯀ꯭ꯔꯦꯇꯤꯛ ꯑꯣꯏꯕ ꯈꯣꯡꯖꯪ ꯆꯪꯁꯤꯟꯕ ꯌꯥꯏ꯫ ꯂꯩꯉꯥꯛꯀꯤ ꯃꯥꯏꯀꯩꯗꯒꯤ ꯊꯥꯖꯕ ꯄꯤꯈꯤꯕ ꯃꯇꯝꯒꯤ ꯃꯅꯨꯡꯗ ꯊꯕꯛꯇ ꯑꯣꯟꯊꯣꯛꯅꯕ ꯍꯣꯠꯅꯔꯛꯇꯕ ꯇꯥꯔꯕꯗꯤ ꯈꯣꯏꯁꯥꯎꯅꯔꯕ ꯃꯤꯌꯥꯝꯒꯤ ꯃꯥꯏꯀꯩꯗꯒꯤ ꯈꯣꯡꯖꯪ ꯆꯪꯁꯤꯜꯂꯛꯄ ꯃꯇꯝꯗ ꯂꯩꯉꯥꯛꯅ ꯃꯗꯨꯗ ꯂꯥꯟꯅ ꯂꯧꯐꯝ ꯊꯣꯛꯇꯦ꯫ ꯃꯁꯤꯗꯤ ꯃꯤꯌꯥꯝꯒꯤ ꯃꯔꯝ ꯆꯥꯕ ꯑꯃꯗꯤ ꯑꯅꯤꯡꯕ ꯑꯄꯥꯝꯕꯁꯤꯡ ꯂꯩꯉꯥꯛꯅ ꯃꯇꯝ ꯆꯥꯅ ꯑꯃꯗꯤ ꯂꯧꯈꯠꯐꯝ ꯊꯣꯛꯄ ꯊꯕꯛꯁꯤꯡ ꯂꯧꯈꯠꯄ ꯉꯝꯗꯕꯗꯒꯤ ꯐꯜ ꯐꯪꯕꯅꯤ꯫ ꯃꯤꯌꯥꯝꯅ ꯄꯤꯈꯤꯕ ꯊꯥꯖꯕ ꯋꯥꯐꯝ ꯉꯥꯛꯅ ꯆꯠꯄ ꯉꯝꯗ꯭ꯔꯕꯗꯤ ꯃꯤꯌꯥꯝꯒꯤ ꯈꯣꯡꯖꯪ ꯑꯃꯗꯤ ꯃꯤꯆꯩ ꯃꯥꯌꯣꯛꯅꯩ ꯈꯪꯅ ꯊꯕꯛ ꯇꯧꯕ ꯃꯊꯧ ꯇꯥꯏ꯫ ꯂꯩꯉꯥꯛꯄ ꯂꯨꯆꯤꯡꯕ ꯍꯥꯏꯕꯁꯤ ꯃꯤꯌꯥꯝꯒꯤ ꯏꯍꯨꯜ ꯈꯪꯅ ꯈꯣꯡ ꯊꯥꯡꯕ ꯃꯊꯧ ꯇꯥꯏ꯫ ꯂꯣꯏꯅꯅ ꯃꯇꯝ ꯃꯇꯝꯒꯤ ꯊꯣꯛꯂꯛꯄ ꯏꯁꯨꯁꯤꯡ ꯃꯇꯝ ꯆꯥꯅ ꯋꯥꯔꯣꯏꯁꯤꯟ ꯄꯨꯔꯛꯅꯕ ꯍꯣꯠꯅꯒꯗꯕꯅꯤ꯫ ꯂꯣꯏꯅꯅ ꯃꯤꯌꯥꯝꯗ ꯄꯤꯕ ꯊꯥꯖꯕ ꯃꯥꯡꯍꯟꯗꯅꯕ ꯊꯕꯛꯇꯨ ꯍꯣꯠꯅꯕꯒꯤ ꯍꯩꯅꯕꯤ ꯊꯝꯒꯗꯕꯅꯤ꯫ ꯑꯃꯔꯣꯝꯗ ꯂꯩꯉꯥꯛꯅ ꯃꯤꯌꯥꯝꯒꯤ ꯃꯥꯌꯣꯛꯇ ꯂꯩꯕ ꯀ꯭ꯔꯤꯃꯤꯅꯦꯜꯁꯤꯡ ꯅꯠꯇ꯭ꯔꯒꯅ ꯂꯝꯍꯦꯟ ꯇꯨꯍꯦꯟꯕꯁꯤꯡ ꯃꯇꯝ ꯆꯥꯅ ꯋꯥꯔꯛꯅꯕ ꯍꯣꯠꯅꯕꯒꯤ ꯃꯍꯨꯠꯇ ꯂꯦꯝꯅ ꯊꯥꯔꯣꯏ ꯍꯥꯏꯅ ꯊꯥꯖꯕ ꯄꯤꯗꯨꯅ ꯂꯥꯎꯊꯣꯛꯈꯤꯕꯁꯤꯡ ꯑꯃꯠꯇ ꯃꯇꯝ ꯆꯥꯅ ꯊꯕꯛꯇ ꯑꯣꯟꯊꯣꯛꯄ ꯉꯝꯗꯅ ꯅꯝꯁꯤꯟꯗꯨꯅ ꯊꯝꯕꯒꯤ ꯍꯩꯅꯕꯤ ꯑꯁꯤꯅ ꯃꯔꯝ ꯑꯣꯏꯔꯒ ꯃꯤꯌꯥꯝꯅ ꯋꯥꯍꯩ ꯑꯁꯤ ꯐꯣꯡꯗꯣꯔꯛꯄ ꯃꯇꯝꯗ ꯇꯥꯅꯤꯡꯗꯕ, ꯍꯩꯅꯗꯕ ꯄꯣꯛꯍꯜꯂꯤꯕ ꯑꯁꯤ ꯀꯣꯛꯍꯟꯅꯅꯕ ꯍꯥꯏꯗꯣꯛꯈꯤꯕ ꯋꯥꯐꯝ ꯉꯥꯛꯅ ꯆꯠꯅꯕ ꯍꯣꯠꯅꯐꯝ ꯊꯣꯛꯏ꯫ ꯂꯝꯗꯝ ꯑꯁꯤꯒꯤ ꯃꯤꯌꯥꯝ ꯃꯔꯛꯇꯒꯤ ꯂꯩꯉꯥꯛꯀꯤ ꯃꯊꯛꯇꯒꯤ ꯑꯀꯟꯕ ꯈꯣꯡꯖꯪ ꯆꯪꯁꯤꯜꯂꯒꯅꯤ ꯍꯥꯏꯕ ꯑꯃꯗꯤ ꯂꯩꯉꯥꯛꯀꯤ ꯃꯥꯏꯀꯩꯗꯒꯤ ꯊꯥꯖꯕ ꯄꯤꯈꯤꯕ ꯋꯥꯐꯝ ꯉꯥꯛꯄ ꯉꯝꯗꯕꯗꯒꯤ ꯂꯩꯉꯥꯛ ꯑꯃꯗꯤ ꯃꯤꯌꯥꯝ ꯑꯅꯤꯒꯤ ꯃꯔꯛꯇ ꯃꯨꯛꯅꯕ ꯅꯠꯇ꯭ꯔꯒꯅ ꯁꯤꯡꯅꯕꯒꯤ ꯋꯥꯊꯣꯛꯁꯤꯡ ꯃꯈꯥ ꯇꯥꯅ ꯊꯣꯛꯍꯟꯗꯅꯕ ꯍꯣꯠꯅꯔꯕꯗꯤ ꯂꯩꯉꯥꯛ ꯑꯃꯁꯨꯡ ꯃꯤꯌꯥꯝ ꯑꯅꯤꯒꯤ ꯃꯔꯛꯇ ꯑꯐꯕ ꯃꯔꯤ ꯊꯝꯕ ꯉꯝꯕꯇ ꯅꯠꯇꯅ ꯇꯪꯗꯨ ꯂꯩꯇꯥꯕ ꯂꯝꯗꯝ ꯑꯣꯏꯍꯟꯕ ꯉꯝꯒꯅꯤ꯫ ꯂꯩꯉꯥꯛꯄ ꯑꯃꯁꯨꯡ ꯃꯤꯌꯥꯝꯒꯤ ꯃꯔꯛꯇꯒꯤ ꯐꯣꯡꯗꯣꯛꯅꯕ ꯋꯥꯐꯝꯁꯤꯡꯗ ꯇꯥꯕꯗ ꯈ꯭ꯋꯥꯏꯗꯒꯤ ꯅꯨꯡꯉꯥꯏꯇꯕ ꯋꯥꯍꯩ ꯑꯅꯤ ꯍꯥꯏꯕ ꯇꯥꯔꯕꯗꯤ ꯑꯀꯟꯕ ꯈꯣꯡꯖꯪ ꯆꯪꯁꯤꯜꯂꯒꯅꯤ ꯑꯃꯗꯤ ꯂꯦꯝꯅ ꯊꯥꯔꯣꯏ ꯍꯥꯏꯕ ꯑꯁꯤ ꯉꯥꯛꯅ ꯆꯠꯄ ꯉꯝꯂꯣꯏꯗꯕ ꯑꯣꯏꯔꯕꯗꯤ ꯃꯈꯥ ꯇꯥꯅ ꯐꯣꯡꯗꯣꯛꯅꯗꯅꯕ ꯍꯣꯠꯅꯐꯝ ꯊꯣꯛꯏ꯫ ꯃꯤꯅ ꯆꯤꯟꯗ ꯁꯥꯅ ꯈꯣꯡꯒꯨꯜ ꯑꯁꯤ ꯂꯨꯆꯤꯡꯕꯁꯤꯡꯗꯤ ꯍꯥꯏꯗꯣꯛꯈꯤꯕ ꯑꯃꯗꯤ ꯊꯥꯖꯕ ꯄꯤꯈꯤꯕ ꯋꯥꯐꯝꯁꯤꯡ ꯉꯥꯛꯅ ꯆꯠꯀꯗꯕꯅꯤ꯫ ꯃꯤꯌꯥꯝꯒꯤ ꯊꯥꯖꯕ ꯃꯥꯡꯂꯕ ꯂꯨꯆꯤꯡꯕ ꯑꯗꯨꯗꯤ ꯑꯁꯦꯡꯕ ꯂꯨꯆꯤꯡꯕ ꯅꯠꯇꯦ ꯍꯥꯏꯕ ꯀꯪꯂꯥ ꯄꯥꯎꯒꯤ ꯏꯗꯤꯇꯣꯔꯤꯌꯦꯜ ꯃꯌꯥꯝꯗ ꯊꯝꯖꯔꯤ꯫ ꯗꯤ ꯇꯥꯏꯝꯁ ꯑꯣꯐ ꯃꯅꯤꯄꯨꯔꯗꯒꯤ ꯑꯦꯝꯄ꯭ꯂꯣꯏꯃꯦꯟ ꯅ꯭ꯌꯨꯁ ꯑꯃ ꯊꯥꯗꯣꯔꯛꯂꯤ꯫ ꯃꯊꯛꯇ ꯄꯤꯔꯤꯕ ꯇꯣꯉꯥꯟ ꯇꯣꯉꯥꯟꯕ ꯚꯦꯀꯦꯟꯁꯤ ꯄꯣꯁꯁꯤꯡ ꯑꯁꯤꯗ ꯏꯟꯇꯔꯦꯁ ꯂꯩꯕꯤꯕ ꯃꯤꯑꯣꯏꯁꯤꯡꯅ ꯃꯈꯣꯏꯒꯤ CV resume ꯍꯥꯏꯔꯤꯕ ꯃꯈꯥꯗ ꯄꯤꯔꯤꯕ ꯋꯥꯠꯁꯑꯦꯞ ꯅꯝꯕꯔ 7629010502 ꯅꯠꯇ꯭ꯔꯒꯅ ꯏꯃꯦꯜ ID palmsinternational2@gmail.com ꯍꯥꯏꯔꯤꯕ ꯖꯤꯃꯦꯜ ꯑꯃꯁꯨꯡ ꯐꯣꯟ ꯅꯝꯕꯔ ꯑꯁꯤꯗ ꯔꯤꯖꯨꯝ ꯊꯥꯖꯤꯜꯂꯛꯄ ꯌꯥꯒꯅꯤ ꯍꯥꯏꯔꯤ꯫ ꯂꯣꯏꯅꯅ ꯃꯈꯣꯏꯒꯤ ꯁꯦꯂꯦꯛꯁꯟ ꯇꯦꯁꯅ ꯑꯣꯛꯇꯣꯕꯔꯒꯤ ꯗꯦꯠ 31ꯗ ꯄꯥꯡꯊꯣꯛꯀꯅꯤ ꯍꯥꯏꯔꯤ꯫